ꯁꯨꯀꯥꯟꯇ ꯚꯠꯇꯆꯥꯔꯌꯒꯤ ꯋꯥꯈꯜꯂꯣꯟꯒꯤ ꯈꯨꯗꯨꯝ ꯏꯜꯂꯤꯕ ꯀꯕꯤ ꯑꯃꯅꯤ꯫ ꯂꯥꯏꯔꯤꯛ ꯑꯁꯤꯗ ꯌꯥꯎꯔꯤꯕ ꯁꯩꯔꯦꯡꯁꯤꯡꯁꯤ ꯃꯔꯨ ꯑꯣꯏꯅ ꯃꯈꯜ ꯑꯍꯨꯝ ꯊꯣꯛꯅ ꯈꯥꯏꯕ ꯌꯥꯏ: ꯃꯥꯔꯛꯁꯤꯖꯝ, ꯍ꯭ꯌꯨꯃꯦꯅꯤꯖꯝ ꯑꯃꯁꯨꯡ ꯔꯤꯌꯦꯂꯤꯖꯝꯅꯤ꯫ ꯃꯥꯔꯛꯁꯤꯖꯝꯒꯤ ꯋꯥꯈꯜꯂꯣꯟꯗ ꯁꯥꯍꯤꯇ꯭ꯌ ꯍꯥꯏꯕꯁꯤ ꯖꯨꯒ ꯙꯔꯃ ꯈꯛꯇ ꯐꯣꯡꯗꯣꯛꯄꯗꯨ ꯅꯠꯇꯦ, ꯁꯃꯥꯖ ꯑꯃꯒꯤ ꯅꯨꯡꯗ ꯐꯨꯝꯂꯤꯕ ꯀ꯭ꯂꯥꯁ ꯁ꯭ꯇ꯭ꯔꯒꯜꯒꯤꯁꯨ ꯃꯃꯤ ꯌꯥꯝꯅ ꯆꯥꯎꯅ ꯂꯩꯔꯤꯕꯅꯤ꯫ ꯐꯤꯂꯣꯁꯣꯐꯤ ꯑꯣꯐ ꯃꯥꯔꯛꯁꯤꯖꯝꯗ ꯏꯀꯣꯅꯣꯃꯤꯛ ꯑꯦꯟꯚꯥꯏꯔꯟꯃꯦꯟꯠꯀ ꯃꯤꯑꯣꯏꯕꯒꯤ ꯑꯦꯁꯊꯦꯇꯤꯛ ꯀꯣꯟꯁꯤꯌꯁꯅꯦꯁꯀ ꯃꯔꯤ ꯑꯃ ꯁꯥꯒꯠꯄꯒꯤ ꯃꯤꯠꯌꯦꯡꯁꯨ ꯊꯝꯂꯤ꯫ Social class struggle, production system, wealth distribution ꯑꯃꯁꯨꯡ ꯃꯈꯜ ꯀꯌꯥꯒꯤ ꯁꯣꯁꯤꯌꯦꯜ ꯄꯥꯋꯔꯒꯤ ꯏꯝꯄꯦꯛꯠꯄꯨ ꯃꯁꯛ ꯇꯥꯛꯂꯤ꯫ ꯁꯃꯥꯖꯀꯤ ꯃꯅꯨꯡ ꯆꯟꯅ ꯂꯩꯔꯤꯕ ꯃꯤꯑꯣꯏ ꯑꯃ ꯑꯣꯏꯅ ꯀꯕꯤ ꯈꯨꯗꯤꯡꯃꯛ ꯁꯃꯥꯖꯀꯤ ꯃꯇꯝ ꯃꯇꯝꯒꯤ ꯗꯥꯕꯤꯕꯨ ꯇꯨꯡꯑꯣꯏꯅꯕ ꯉꯝꯗꯦ꯫ ꯃꯊꯛꯇ ꯄꯟꯖꯈ꯭ꯔꯤꯕ ꯍꯤꯔꯝꯁꯤꯡꯁꯤ ꯀꯕꯤ ꯑꯦꯟ ꯍꯤꯔꯟꯃꯣꯏꯒꯤ ꯁꯩꯔꯦꯡꯗꯁꯨ ꯌꯥꯝꯅ ꯆꯥꯎꯅ ꯃꯃꯤ ꯇꯥꯕ ꯊꯦꯡꯅꯩ꯫ ꯑꯦꯟ ꯍꯤꯔꯟꯃꯣꯏꯒꯤ ꯁꯩꯔꯦꯡ ꯃꯦ ꯅꯨꯃꯤꯠꯀꯤ ꯋꯥꯈꯜꯗ ꯊꯧꯃꯤ ꯑꯃꯒꯤ ꯄꯨꯟꯁꯤꯗ ꯊꯦꯡꯅꯔꯤꯕ ꯀ꯭ꯂꯥꯁ ꯁ꯭ꯇ꯭ꯔꯒꯜ, ꯏꯀꯣꯅꯣꯃꯤꯀꯦꯜ ꯁ꯭ꯇ꯭ꯔꯒꯜ, ꯈꯨꯠꯁꯨꯃꯟ ꯃꯇꯤꯛ ꯆꯥꯅ ꯐꯪꯗꯕ ꯍꯤꯔꯝꯁꯤꯡꯁꯤꯒꯤ ꯃꯥꯌꯣꯛꯇ ꯈꯨꯇꯨꯝ ꯁꯤꯡꯂꯤ꯫ 1886 ꯏꯪꯒꯤ ꯃꯦ ꯊꯥꯗ ꯑꯃꯦꯔꯤꯀꯥꯒꯤ ꯁꯤꯀꯥꯒꯣ ꯁꯍꯔꯗ ꯅꯣꯡꯃꯒꯤ ꯅꯨꯃꯤꯠꯇ ꯄꯨꯡ 8 ꯊꯕꯛ ꯁꯨꯕꯒꯤ ꯗꯥꯕꯤꯗ ꯊꯧꯃꯤꯁꯤꯡꯅ ꯂꯥꯟꯖꯪꯂꯛꯈꯤꯕ ꯃꯊꯪꯗ ꯄꯨꯂꯤꯁꯅ ꯕꯣꯝ ꯂꯪꯁꯤꯜꯂꯛꯄ ꯑꯃꯁꯨꯡ ꯅꯣꯡꯃꯩ ꯀꯥꯞꯁꯤꯜꯂꯛꯄꯗ ꯊꯣꯛꯈꯤꯕ ꯃꯤꯁꯤ ꯃꯤꯅꯥ ꯑꯗꯨ ꯍꯦ ꯃꯥꯔꯀꯦꯠ ꯇ꯭ꯔꯦꯖꯦꯗꯤ ꯍꯥꯏꯅ ꯃꯥꯂꯦꯝꯅ ꯁꯛꯈꯪꯅꯈꯤ꯫ ꯃꯊꯪꯗ 1889 ꯏꯪꯗ ꯃꯦꯒꯤ ꯑꯍꯥꯟꯕ ꯅꯨꯃꯤꯠ ꯑꯁꯤ ꯃꯦ ꯗꯦ ꯄꯥꯂꯟ ꯇꯧꯕꯒꯤ ꯂꯦꯞꯅꯈꯤ꯫ ꯁꯝꯅ ꯍꯥꯏꯕꯗ, ꯃꯦ ꯗꯦ ꯍꯥꯏꯕꯁꯤ ꯊꯧꯃꯤꯁꯤꯡꯒꯤ ꯍꯛ ꯇꯥꯟꯕꯒꯤ ꯅꯨꯃꯤꯠꯅꯤ, ꯌꯨꯅꯤꯇꯤꯒꯤ ꯈꯨꯗꯝꯅꯤ꯫ ꯊꯧꯃꯤꯁꯤꯡꯅ ꯂꯥꯟꯖꯪꯈꯤꯕ